ꯀꯩ ꯇꯧꯔꯤꯅꯣ ꯉꯁꯤꯕꯣ? ꯀꯩꯅꯣ ꯇꯧꯔꯤꯁꯤꯕꯣ? ꯐꯨꯔꯤꯠꯀ ꯂꯤꯠꯀꯅꯤꯗꯅ꯫ ꯀꯩꯅꯣ ꯐꯨꯔꯤꯠ? ꯇꯧꯔꯤ ꯌꯦꯡꯉꯨꯁꯦ꯫ ꯌꯥꯝ ꯄꯤꯛꯅ꯫ ꯌꯦꯡꯉꯨꯅꯦ꯫ Second happy marriage anniversary. Happy marriage anniversary. Second anniversary. ꯄꯤꯛꯅ꯫ ꯑꯁꯦ꯫ ꯆꯤꯁ ꯀꯦꯛꯅꯤꯅꯦ꯫ Cheese cake. Strawberry flavour. ꯌꯥꯝ ꯀꯩꯅꯣ ꯇꯧꯗ꯭ꯔꯦ, ꯁꯤꯝꯄꯜ ꯃꯆꯥ ꯑꯣꯏꯅ꯫ ꯁꯤꯒ ꯗꯤꯖꯥꯏꯟ ꯇꯧꯍꯟꯅ꯫ ꯁꯦ ꯂꯩꯁꯦ ꯉꯔꯥꯡ ꯅꯨꯡꯗꯥꯡꯒꯤꯅꯤ꯫ ꯏꯕꯥꯅꯤꯒꯤ ꯉꯁꯤ ꯑꯦꯅꯤꯚꯔꯁꯔꯤ꯫ ꯁꯦꯀꯦꯟ ꯑꯦꯅꯤꯚꯔꯁꯔꯤꯅꯤ ꯉꯁꯤ ꯏꯕꯥꯅꯤꯒꯤ꯫ Happy married anniversary. Happy married anniversary. My dear husband. ꯑꯩ ꯆꯠꯂꯨꯈꯤꯒꯦ ꯃꯌꯥꯝ꯫ ꯑꯩ ꯍꯧꯖꯤꯛ ꯍꯌꯦꯡꯁꯦ ꯂꯨꯍꯣꯡꯕꯅꯤꯅ ꯃꯥꯒꯤ, ꯑꯗꯣ ꯆꯠꯂꯒ ꯑꯣꯏꯅ ꯌꯦꯡꯍꯜꯂꯛꯑꯒꯦ꯫ ꯍꯧꯖꯤꯛꯁꯦ ꯑꯗꯨꯝ ꯀꯩꯝ ꯇꯧꯗ꯭ꯔꯦ꯫ ꯁꯠ ꯁꯠ ꯇꯧꯅ ꯂꯥꯏ ꯈꯨꯔꯝꯃꯒ ꯑꯗꯨꯝ ꯂꯣꯏꯁꯜꯂꯕꯅꯤ꯫ ꯉꯔꯥꯡ ꯅꯨꯡꯗꯥꯡꯗꯤ ꯑꯗꯨꯝ ꯐꯤꯁꯦ ꯈꯔ ꯇꯥꯁꯤꯜꯂꯝꯃꯦ ꯄꯨꯅꯕꯒꯤꯗꯣ꯫ ꯑꯗꯣ ꯌꯦꯡꯍꯜꯂꯛꯀꯦ꯫ ꯀꯅꯥꯝ ꯂꯥꯛꯄ ꯌꯥꯎꯕ ꯉꯝꯃꯔꯣꯏ, ꯑꯩꯈꯣꯏꯁꯨ ꯂꯨꯍꯣꯡꯕ ꯑꯃ ꯂꯩꯕꯅꯤꯅ ꯏꯅꯥꯎꯅꯨꯄꯥꯒꯤ꯫ ꯑꯗꯣ ꯃꯌꯥꯝ ꯌꯦꯡꯍꯜꯂꯛꯀꯦ꯫ ꯍꯧꯖꯤꯛꯇꯤ ꯊꯣꯛꯅꯕ ꯇꯧꯔꯒꯦ꯫ ꯉꯥ ꯕꯣꯔꯤꯗꯤ ꯂꯧꯔꯣꯏꯗ꯫ না, না, এখন আধা খালি বাজছে। যাইতে তো 1.5 ঘন্টার উপরে লাগবো, আর আইতে 1 ঘন্টা। কত কত এমনি এখন? এটা 160। এটা? আর এটা হলো 240। 240? তো জবর কিনে। মালের দাম বেশি। মালটা দেখেন না, কত? ꯍꯩꯔꯨꯛ ꯈꯔ ꯂꯧꯔꯒꯦ ꯁꯤꯗꯒꯤ꯫ তে আমি কইমু একটা ভিজিট বাড়ি। ꯍꯜꯂꯅꯤ꯫ কাস্টমার ধরার লাগি তখন। ꯁꯤ ꯑꯩ ꯑꯗꯨꯝ ꯍꯩꯔꯨꯛ ꯂꯧꯔ ꯆꯠꯂꯅꯤ꯫ এটা লাগি তো কোনো ꯉꯁꯤꯁꯦ ꯌꯦꯡꯉꯨꯅꯦ, ꯂꯩꯆꯤꯟꯅ, ꯑꯌꯨꯛ ꯉꯟꯇꯥꯗꯒꯤ ꯂꯩꯆꯤꯟꯅ ꯄꯨꯔꯥ ꯃꯝꯃꯤ ꯉꯁꯤ꯫ ꯍꯧꯖꯤꯛꯁꯨ ꯂꯩꯆꯤꯟꯅ ꯂꯣꯏꯔꯦ꯫ ꯃꯥꯟꯙꯧꯅ ꯑꯩ ꯆꯠꯂꯝꯗꯥꯏ ꯌꯧꯔꯗꯤ ꯅꯣꯡꯐꯥꯎ ꯍꯔꯥꯎꯏ ꯑꯩ ꯃꯥꯟꯙꯧꯅ꯫ ꯑꯩ ꯍꯧꯖꯤꯛ ꯊꯣꯛꯂꯦ, ꯂꯧꯔꯦ ꯍꯩꯔꯨꯛꯁꯦ꯫ ꯂꯥꯏ ꯀꯠꯄꯒꯤ ꯏꯄꯥꯝ ꯆꯠꯄꯅꯤꯅ ꯂꯥꯏꯅꯤꯡꯊꯧ, ꯅꯣꯡꯄꯣꯛ ꯅꯤꯡꯊꯧ ꯄꯥꯟꯊꯣꯏꯕꯤ ꯈꯨꯔꯨꯝꯕꯒꯤ ꯑꯗꯨꯝ ꯍꯩꯔꯨꯛꯁꯦ ꯑꯗꯨꯝ ꯌꯥꯎꯖꯝꯅꯤ, ꯑꯇꯩ ꯀꯔꯤꯝ ꯌꯥꯎꯗ꯭ꯔꯁꯨ꯫ ꯄꯨꯡ 8 ꯍꯦꯟꯕ, ꯄꯨꯡ 8 ꯍꯦꯟꯕꯗ ꯑꯦꯇꯦꯟꯗꯦꯟꯁ ꯄꯤꯔꯒ ꯑꯗꯨꯒ ꯊꯣꯛꯂꯛꯑꯦ꯫ ꯍꯧꯖꯤꯛ ꯄꯦꯁꯦꯟꯖꯔ ꯖꯒꯥ ꯇꯥꯔꯒ ꯍꯧꯖꯤꯛ ꯆꯠꯂꯤ, ꯀꯩꯅꯣ ꯊꯣꯛꯂꯛꯑꯦ, ꯗꯗꯥ ꯑꯣꯐꯤꯁ ꯃꯅꯥꯛ ꯌꯧꯔꯦ, ꯑꯦꯖꯦꯟꯁꯤꯗꯣ, ꯅꯥꯒꯥꯇꯤꯂꯥ꯫ ꯁ꯭ꯄꯤꯀꯔ ꯅꯠꯇꯦꯗ꯫ ꯁ꯭ꯄꯤꯀꯔ ꯄꯤꯌꯨꯔꯥ? ꯑꯠꯆꯥ, ꯑꯠꯆꯥ꯫ ꯑꯠꯆꯥ, ꯑꯠꯆꯥ꯫ ꯄꯤꯒꯦ, ꯄꯤꯒꯦ꯫ ꯁ꯭ꯄꯤꯀꯔꯗꯅꯤꯗ꯫ ꯅꯥꯎꯕꯤ꯫ ꯀꯔꯤ ꯍꯥꯏꯒꯦ, ꯏꯇꯩꯍꯟ? Happy anniversary. Thank you, thank you. ꯌꯥꯝ ꯁꯤꯡꯗꯤ ꯁꯤꯡꯉꯤꯅꯦ, ꯃꯣꯏ ꯍꯥꯏꯅꯕꯅꯦ ꯃꯣꯏ꯫ ꯑꯦꯅꯤꯚꯔꯁꯔꯤ ꯀꯨꯝꯃꯝꯗꯥꯏ ꯃꯇꯝꯁꯤꯒ ꯍꯦꯛ ꯆꯠꯈꯤꯕ, ꯕꯥꯔꯗꯦ ꯇꯧꯔꯝꯗꯥꯏ ꯍꯦꯛ ꯆꯠꯈꯤꯕ ꯅꯣꯏ꯫ ꯀꯨꯇꯨꯒꯤ ꯕꯥꯔꯗꯦꯗ꯫ ꯄꯥꯔꯇꯤ ꯄꯨꯊꯣꯛꯇꯣꯏꯅꯦ ꯃꯣꯏꯅꯤ꯫ ꯅꯨꯡꯗꯥꯡꯗ ꯆꯤꯀꯟ ꯄꯥꯔꯇꯤ꯫ ꯍꯣꯏ, ꯍꯣꯏ, ꯍꯌꯦꯡ ꯂꯥꯛꯑꯒ ꯆꯥꯁꯤ꯫ ꯑꯍꯥꯎ ꯑꯍꯥꯎꯕ꯫ ꯍꯣꯏ, ꯍꯣꯏ, ꯏꯇꯦꯟ꯫ ꯌꯧꯁꯜꯂꯦ, ꯌꯧꯁꯜꯂꯦ꯫ जैसे कह रही थी तुम, मुझे बांध लो बंधन में। ꯏꯁꯩꯒ ꯁꯛꯏꯁꯤ ꯌꯦꯡꯉꯨꯅꯦ꯫ पल पल दिल ꯁꯤꯗ ꯂꯩꯔꯦ ꯃꯌꯥꯝ꯫ ꯑꯩꯈꯣꯏꯅ ꯃꯣꯏꯒꯤꯁꯤ ꯗꯦꯀꯣꯔꯦꯁꯟꯁꯦ ꯍꯧꯔꯦ꯫ ꯑꯩꯈꯣꯏ ꯊꯣꯡꯒꯥꯟꯁꯤꯗꯒꯤꯅ ꯈꯤꯇꯪꯇ ꯆꯠꯂꯤꯕ, ꯌꯥꯝꯅ ꯆꯠꯇꯦ꯫ ꯁꯤꯒꯤ ꯇꯔꯅꯤꯡꯁꯤꯒ ꯃꯃꯥꯡꯒꯤ ꯇꯔꯅꯤꯡꯁꯤꯒ ꯂꯩꯔꯅꯤ꯫ ꯁꯤ ꯇꯔꯅꯤꯡꯁꯤ ꯂꯥꯟꯊꯣꯛꯑꯒ ꯌꯧꯔꯦ, ꯌꯧꯔꯦ꯫ ꯅꯨꯡꯁꯥꯁꯦ ꯍꯧꯖꯤꯛꯇ ꯈꯤꯇꯪ ꯈꯤꯇꯪ ꯊꯣꯛꯂꯛꯅ ꯂꯩꯆꯤꯟꯁꯦ ꯐꯖꯅꯁꯨ ꯁꯦꯡꯗ꯭ꯔꯦ, ꯂꯩꯔꯤ ꯂꯩꯆꯤꯟꯁꯦ꯫ ꯌꯨꯝ ꯌꯧꯔꯦ ꯃꯌꯥꯝ꯫ ꯑꯩꯈꯣꯏꯒꯤ ꯅꯨꯡꯁꯤꯕ ꯑꯅꯤ ꯊꯣꯛꯂꯛꯑꯦ ꯑꯣꯛꯄ꯫ ꯀꯅꯥꯝ ꯊꯣꯛꯂꯛꯇꯦ ꯁꯤ꯫ ꯈꯪꯄ꯭ꯔꯦꯛ ꯈꯪꯍꯜꯂꯨꯁꯤꯔꯥ ꯈꯪꯗꯦ ꯍꯥꯟꯅ꯫ ꯈꯪꯍꯜꯂꯨꯁꯤꯔꯣ? ꯈꯪꯍꯟꯒꯦꯅ ꯇꯧꯔꯒ ꯊꯣꯛꯂꯛꯇꯦ ꯍꯥꯏꯅ ꯈꯜꯂꯤꯅꯦ꯫ ꯃꯣꯏ ꯑꯅꯤꯅ ꯑꯣꯛꯄ ꯆꯪꯉꯦ, ꯃꯣꯏ ꯑꯅꯤ ꯑꯣꯛꯄ ꯆꯪꯉꯦ, ꯃꯈꯣꯡꯗ ꯍꯥꯟꯅ ꯂꯦꯔꯤꯁꯦ ꯌꯦꯡꯉꯨ꯫ ꯍꯨꯏꯁꯨ ꯊꯣꯛꯂꯛꯑꯦ, ꯑꯣꯛꯄ ꯊꯣꯛꯂꯛꯑꯦ, ꯍꯧꯗꯣꯡꯁꯨ ꯑꯣꯛꯄ ꯊꯣꯛꯂꯛꯑꯦ꯫ ꯑꯩ ꯊꯣꯛꯂꯛꯀꯦ ꯇꯧꯔꯛꯄꯗ꯫ ꯁꯤ ꯈꯤꯇꯪ ꯑꯩꯅ ꯉꯁꯥꯏ ꯀꯩꯗꯧꯔꯤꯕ, ꯀꯩꯗꯧꯔꯤꯕ? ꯂꯨꯖꯗꯣꯏ ꯇꯧꯔꯤꯕ꯫ ꯀꯃꯥꯏꯅ ꯇꯧꯅꯤ ꯁꯤꯗꯤ? ꯃꯣꯏ ꯑꯅꯤꯅ ꯍꯥꯟꯅ ꯑꯣꯛꯄ, ꯃꯣꯏ ꯑꯅꯤꯅ ꯑꯣꯏꯅ ꯑꯣꯛꯑꯦ꯫ ꯌꯦꯡꯉꯨꯁꯦ, ꯉꯥꯒ ꯐꯥꯅ ꯂꯩꯔꯝꯃꯤꯁꯦ ꯌꯦꯡꯉꯨꯅꯦ, ꯁꯦ ꯄꯨꯈ꯭ꯔꯤꯗꯒꯤ꯫ ꯂꯣꯏ ꯍꯤꯡꯉꯤꯅꯦ ꯇꯧꯔꯤꯁꯦ ꯂꯣꯏꯅ꯫ ꯏꯪꯉꯤꯍꯦ ꯃꯌꯥꯝꯁꯤꯒꯗꯤ, ꯈꯨꯏꯪ ꯑꯃꯅꯤ ꯀꯩꯅꯣꯅꯦ꯫ ꯏꯪꯁꯜꯂꯦ, ꯏꯪꯁꯜꯂꯦ꯫ ꯌꯨꯝ ꯌꯧꯔꯛꯄꯒ, ꯌꯨꯝ ꯌꯧꯔꯦ꯫ ꯍꯧꯖꯤꯛ ꯑꯃꯨꯛꯀ ꯂꯈꯤꯄꯨꯔ ꯆꯠꯂꯤ꯫ ꯂꯥꯏꯕꯛ ꯌꯥꯝ ꯐꯕꯅꯤ ꯑꯩꯁꯦ, ꯂꯥꯏꯕꯛ ꯐꯕꯅꯤ꯫ ꯑꯦꯅꯤꯚꯔꯁꯔꯤ ꯅꯨꯃꯤꯠꯀ ꯑꯣꯏꯔꯦ꯫ ꯑꯗꯨ ꯆꯤꯆꯦꯅ ꯉꯁꯤꯗꯣ, ꯆꯤꯆꯦꯅꯦ ꯏꯕꯥꯏꯅꯦ꯫ ꯌꯦꯡꯉꯧꯅꯦ, ꯗꯤꯃꯥꯟ ꯁꯥ ꯂꯩꯈ꯭ꯔꯦ ꯑꯩꯈꯣꯏ ꯏꯕꯥꯏ꯫ ꯏꯕꯥꯏ ꯑꯃꯨꯛꯀ ꯊꯠꯂꯤꯁꯦ ꯇꯧꯔꯤꯁꯦ ꯌꯦꯡꯉꯨꯅꯦ꯫ ꯀꯩꯅꯣ, ꯉꯥ ꯉꯥꯅꯤ ꯀꯩꯒꯤꯅꯣ ꯈꯪꯗꯦ꯫ ꯌꯦꯡꯉꯨꯅꯦ ꯏꯕꯥꯏ꯫ ꯏꯕꯥꯏ ꯅꯣꯛꯅ ꯂꯩꯈ꯭ꯔꯦ꯫ ꯆꯤꯆꯦꯒ ꯑꯩꯒ ꯏꯕꯥꯏꯒ, ꯆꯤꯆꯦꯅ ꯁ꯭ꯋꯦꯇꯔꯗꯨ ꯂꯧꯊꯦꯅ ꯉꯥꯡꯉꯤꯁꯤꯅ ꯑꯩꯉꯣꯟꯗ ꯌꯦꯡꯉꯨꯁꯤꯒ꯫ ꯃꯥꯏ ꯁ꯭ꯋꯦꯇꯔꯗꯨ ꯂꯧꯊꯣꯛꯑ ꯂꯤꯠꯂꯝꯗꯣꯔꯦ ꯈꯤꯇꯪ ꯉꯥꯏꯔꯦ ꯑꯩꯉꯣꯟꯗ꯫ ꯑꯩꯅ ꯑꯣꯔꯥꯡꯉꯦꯅ ꯂꯤꯠꯂꯛꯇ꯭ꯔꯤꯅꯤ꯫ ꯂꯈꯤꯄꯨꯔ ꯆꯠꯂꯤ ꯉꯁꯤ ꯑꯦꯅꯤꯚꯔꯁꯔꯤ꯫ ꯆꯤꯆꯦꯅ ꯑꯩꯉꯣꯟꯗ ꯂꯈꯤꯄꯨꯔ ꯕꯖꯥꯔꯗ ꯑꯃ ꯑꯩꯉꯣꯟꯗ ꯄꯤꯔꯅꯤ꯫ ꯄꯤꯗꯣꯏꯅꯤ꯫ না, তোমরা তুলিয়া গুছা করো, যাও। আমরা পয়সা নাই, ওরা ꯇꯧꯔꯤꯁꯦ ꯌꯦꯡꯉꯨꯅꯦ꯫ ꯍꯣꯏ, ꯍꯣꯏ, ঠিক আছে, ঠিক আছে। ꯁꯤꯒꯤ ꯂꯥꯏꯟ ꯂꯦꯞꯄꯤꯁꯦ ꯃꯉꯥ ꯁꯨꯔꯦꯁꯦ ꯑꯩꯈꯣꯏꯒꯤꯁꯦ꯫ ꯂꯈꯤꯄꯨꯔ ꯂꯝꯕꯤ ꯂꯥꯛꯄꯁꯤꯒ꯫ ꯐꯖꯕꯗꯤ ꯋꯥꯠꯂꯦ꯫ ꯆꯥ ꯕꯒꯥꯟ ꯑꯁꯤꯒꯤ ꯆꯥꯁꯤꯅ ꯈꯔ ꯀꯩꯅꯣ ꯂꯣꯏꯁꯤꯜꯂꯛꯄꯒꯤꯅꯤ꯫ ꯂꯣꯏꯁꯤꯜꯂꯛꯄ ꯆꯥ ꯃꯅꯥ꯫ ꯆꯥ ꯃꯅꯥ ꯐꯖꯕꯉꯩꯗꯤ ꯂꯩꯍꯧꯔꯦ꯫ ꯉꯥꯛꯇꯅꯤꯅꯦ꯫ ꯑꯁꯤ ꯅꯧꯔꯤꯉꯩꯗ ꯁꯨꯁꯃꯤꯇꯥ ꯒꯣꯀꯨꯜꯒ ꯂꯥꯛꯑꯒ ꯁꯨꯇꯤꯡ ꯇꯧꯈꯤꯕꯗꯣ꯫ ꯍꯧꯖꯤꯛꯇꯤ ꯃꯟꯊꯔꯦ꯫ ꯄꯤꯅꯀꯥꯟꯗꯤꯒꯤ ꯊꯣꯡ ꯂꯥꯜꯂꯦ꯫ ꯏꯁꯤꯡ ꯌꯥꯝ ꯐꯖꯩ꯫ ꯏꯁꯤꯡ ꯐꯖꯩ꯫ ꯁꯤꯅ ꯍꯥꯡꯕꯗꯣ꯫ ꯁꯦ, ꯁꯤ ꯂꯩꯁꯤꯁꯨ ꯑꯗꯨꯝ ꯐꯖꯩ꯫ ꯁꯤꯁꯦ꯫ ꯌꯥꯅꯤ, ꯌꯥꯅꯤ꯫ ꯐꯨꯠꯋꯥꯛꯅꯦꯕ꯫ ꯌꯦꯡꯒꯦ ꯇꯧꯔꯤꯅꯣ? ꯍꯥꯏꯔꯣ, ꯃꯅꯨꯡꯗꯁꯨ ꯂꯩꯅꯦ, ꯀꯩ ꯄꯥꯝꯃꯤꯅꯣ ꯑꯝꯇ ꯍꯥꯏꯔꯣ ꯂꯥꯎꯅꯦ꯫ ꯀꯩ ꯄꯥꯝꯃꯤ? ꯃꯅꯨꯡꯗ ꯑꯇꯩ ꯄꯤꯁ ꯂꯩꯇ꯭ꯔꯕꯣ? ꯂꯩ, ꯂꯩ꯫ ꯃꯆꯥꯒꯤ ꯌꯦꯡꯉꯨꯅꯦ, ꯅꯨꯄꯥ ꯃꯆꯥꯒꯤ, ꯅꯨꯄꯤ ꯃꯆꯥꯒꯤ ꯂꯣꯏꯅ꯫ ꯃꯣꯟ ꯃꯣꯟ ꯂꯥꯎꯕꯁꯦ ꯅꯨꯡꯉꯥꯏꯗꯣꯏꯅꯤ ꯅꯤꯡꯊꯝꯊꯥꯒꯤ꯫ ꯈꯣꯡꯒ꯭ꯔꯥꯎ ꯑꯃꯇꯪ ꯂꯩꯕꯤꯁꯤꯔꯣ? ꯁꯤ ꯌꯦꯡꯒꯦꯔꯣ? ꯁꯤꯒ ꯁꯦꯠꯁꯨ ꯂꯩꯒꯅꯤꯅꯦ ꯁꯣꯝꯗ꯫ ꯌꯦꯡꯒꯗ꯭ꯔꯣ? ꯕꯣꯔꯤꯁꯦ ꯑꯍꯥꯎꯕ ꯑꯩ ꯈꯟꯕ ꯍꯩꯇꯦ꯫ ꯅꯪꯗꯤ ꯍꯩꯕꯅꯦ, ꯑꯝꯇ ꯈꯟꯕꯤꯌꯨ꯫ ꯍꯩꯇꯦꯅꯦ ꯑꯩꯁꯨ꯫ ꯕꯣꯔꯤ ꯄꯤꯁꯇꯨ 50 ꯈꯛ ꯌꯥꯎꯔꯤꯔꯣ? ꯁꯅꯥ ꯂꯩꯔꯤꯁꯤꯡꯁꯦ ꯂꯣꯏ ꯌꯣꯟꯊꯣꯛꯑꯒ ꯀꯣꯟꯇꯦꯛ ꯑꯣꯏꯅ ꯂꯩꯕꯤꯔꯅꯤ ꯍꯥꯏꯈꯔꯦ꯫ ꯇꯥꯕ꯭ꯔꯣ? ꯅꯪ ꯂꯩꯗꯣ ꯂꯣꯏ ꯌꯣꯟꯊꯣꯛ꯫ ꯁꯥꯎꯔꯤ꯫ ꯑꯩꯈꯣꯏꯒꯤꯁꯨ ꯍꯥꯏꯅ ꯆꯞ ꯃꯥꯟꯅꯅ ꯌꯣꯟꯊꯣꯛꯑꯒ ꯀꯣꯟꯇꯦꯛ ꯑꯣꯏꯅ ꯂꯩꯕꯤꯔꯅꯤ ꯍꯥꯏꯅ꯫ ꯍꯣꯏ, ꯑꯗꯩ ꯀ꯭ꯂꯤꯞꯁꯦ ꯂꯩꯔꯨꯁꯤꯔꯥ? ꯑꯩꯁꯨ ꯃꯣꯏ ꯀꯩꯅꯣꯒꯤ ꯀ꯭ꯔꯤꯁꯅꯆꯨꯔꯥ ꯑꯗꯨꯃꯥꯏꯅ ꯇꯧꯕꯒ ꯊꯣꯛꯂꯛꯑꯦꯅꯦ ꯑꯗꯨꯝ꯫ ꯑꯗꯨ ꯌꯥꯝꯅ ꯅꯨꯡꯉꯥꯏꯗꯣꯏꯅꯤꯗ, ꯃꯣꯟ ꯃꯣꯟ ꯃꯣꯠꯀꯟꯒꯅꯤ ꯑꯗꯨꯒ꯫ ꯅꯨꯡꯁꯤ ꯅꯨꯡꯁꯤꯅ ꯐꯥ ꯇꯥꯕ, ꯇꯔꯨ ꯇꯔꯨꯅ ꯐꯥ ꯇꯥꯕꯅꯦ꯫ ꯀꯌꯥ ꯄꯤ ꯍꯥꯏꯕ? ꯇꯥꯔꯣꯏꯗ꯭ꯔꯣ ꯁꯣꯝꯗ? ꯇꯥꯕ ꯉꯝꯗꯦ, ꯁꯅꯥ ꯐꯧ ꯌꯥꯝ ꯇꯥꯡꯉꯤꯅꯦ꯫ ꯀꯤꯂꯣ ꯀꯌꯥ ꯂꯧꯔꯣ ꯍꯥꯏꯒꯦ, ꯏꯅꯦꯝꯕꯣꯛꯅ? ꯐꯤꯔꯣꯟꯒꯤ ꯂꯣꯏꯔꯛꯑꯦ ꯍꯧꯖꯤꯛ꯫ ꯏꯟꯖꯥꯡ ꯅꯥꯄꯤꯒꯤꯗ ꯑꯃꯨꯛ ꯌꯦꯡꯉꯛꯑꯦ꯫ ꯀ꯭ꯋꯥꯂꯤꯇꯤ ꯑꯐꯕꯗꯅꯦ, ꯀꯩꯅꯣ ꯃꯆꯨꯒꯤ, ꯁ꯭ꯀꯤꯟ ꯃꯆꯨꯒꯤ꯫ ꯍꯥꯏꯔꯛꯑꯦꯕ꯫ ꯐꯪꯒꯦ ꯍꯥꯏꯒꯨꯝꯕ ꯐꯣꯟ ꯇꯧꯔꯒ ꯃꯃꯥꯗ꯫ ꯂꯥꯛꯄꯗ ꯅꯪ ꯄꯥꯏꯕꯤꯔꯝꯃꯗꯤ ꯐꯕ꯫ ꯀꯌꯥ ꯄꯤꯒꯦ? 30ꯔꯣ 40ꯔꯣ? ꯑꯩ 100ꯅꯤꯅꯦ ꯁꯦ ꯈꯥꯗꯤꯝꯁꯤꯅ꯫ ꯊꯥꯡꯖꯤꯡ ꯂꯧꯔꯦ꯫ ꯊꯥꯡꯖꯤꯡ ꯂꯧꯔꯦ꯫ ꯌꯣꯡꯆꯥꯛꯄꯨ ꯎꯗꯦ꯫ ꯌꯣꯡꯆꯥꯛ ꯑꯅꯧꯕ ꯊꯣꯛꯄ꯭ꯔꯥ ꯌꯦꯡꯒꯦ ꯇꯧꯕ꯫ ꯃꯔꯨꯝ ꯈꯔ ꯌꯥꯝ ꯆꯪꯕ ꯂꯩꯇꯦ꯫ ꯃꯔꯨꯝ ꯌꯥꯝ ꯆꯪꯗꯦꯅꯦ꯫ ꯁꯤꯗꯤ ꯁꯤꯠꯅ ꯆꯥꯅꯕꯅꯤ꯫ ꯃꯔꯨꯝꯁꯦ ꯆꯥꯎꯔꯛꯇ꯭ꯔꯤꯗ ꯃꯔꯨꯝꯁꯦ꯫ ꯁꯤꯁꯤꯅ ꯈꯔ ꯆꯥꯎꯕ꯭ꯔꯥ? ꯍꯥꯅꯦ? ꯁꯤꯅ ꯈꯔ ꯆꯥꯎꯕ꯭ꯔꯥ? ꯌꯥꯝ ꯆꯥꯎꯗꯦ꯫ ꯑꯥꯗꯁꯨ ꯂꯩꯗꯣ, ꯑꯥꯗꯁꯨ ꯃꯔꯨꯝ ꯆꯪꯉꯤꯔꯥ ꯆꯪꯗ꯭ꯔꯤꯔꯥ? ꯌꯥꯝ ꯆꯪꯗꯦ꯫ ꯃꯌꯥꯝ ꯉꯁꯤꯁꯦ ꯏꯂꯥꯡ ꯂꯥꯡꯉꯤ ꯇꯧꯔꯤꯁꯦ꯫ ꯑꯩ ꯌꯦꯡꯉꯨꯗꯨ꯫ ꯂꯣꯏꯁꯟ ꯂꯣꯏꯔꯦ꯫ ꯃꯃꯥꯒꯤ ꯁꯦꯟꯗꯜ, ꯃꯃꯥꯒꯤ ꯁꯦꯟꯗꯜꯅꯤꯁꯦ꯫ ꯑꯗꯨ ꯑꯗꯨꯝ ꯆꯠꯅꯕꯤꯅꯤ꯫ ꯑꯩꯈꯣꯏꯒꯤꯅꯁꯨ ꯑꯗꯨꯝ ꯍꯧꯖꯤꯛꯇꯤ ꯑꯆꯝꯕ, ꯑꯍꯟꯁꯨ ꯑꯉꯥꯡꯁꯨ ꯑꯗꯨꯝ ꯑꯆꯝꯕꯁꯦ ꯑꯗꯨꯝ ꯀꯩꯅꯣ ꯇꯧꯕꯅꯤꯅ ꯑꯗꯨꯝ ꯎꯞꯁꯜꯂꯦꯕ ꯃꯃꯥꯒꯤ ꯑꯣꯏꯔꯁꯨ꯫ ꯃꯁꯝꯒꯁꯦ ꯎꯐꯨꯟ ꯃꯌꯥꯝꯅꯅꯦ ꯂꯈꯤꯄꯨꯔꯗꯒꯤ ꯌꯨꯝ ꯌꯧꯔꯛꯄꯗ ꯏꯅꯞ ꯅꯞꯄꯦ, ꯏꯁꯥꯒꯁꯦ ꯌꯥꯗ꯭ꯔꯦ꯫ ꯍꯌꯦꯡꯗꯤ ꯀꯣꯛ ꯂꯨꯊꯣꯛꯇ ꯌꯥꯔꯣꯏ꯫ ꯁꯝꯅꯥꯒꯁꯦ ꯄꯨꯔꯥ ꯊꯕꯛ ꯂꯣꯏꯔꯦ꯫ ꯀꯥꯔꯗ ꯄꯨꯔꯛꯇ꯭ꯔꯤ ꯃꯃꯥ, ꯂꯩꯍꯧꯔꯦ꯫ ꯀꯀꯥ ꯗꯣꯆꯥ ꯍꯣꯏꯒꯤꯁꯨ ꯄꯤꯗ꯭ꯔꯣꯕꯣ ꯍꯧꯖꯤꯛ ꯑꯗꯨꯝ? ꯄꯤꯔꯣ, ꯄꯤꯔꯣ꯫ ꯐꯤ ꯍꯣꯡ ꯂꯣꯏꯔꯦ ꯃꯌꯥꯝ ꯂꯥꯛꯑꯒ ꯐꯤ ꯑꯗꯨꯝ ꯂꯣꯏꯁꯜꯂꯦꯕ꯫ ꯑꯩꯈꯣꯏ ꯍꯧꯖꯤꯛ ꯍꯌꯦꯡ ꯂꯨꯍꯣꯡꯗꯣꯏꯗꯣ ꯅꯦꯆꯧꯕꯤꯗꯣ ꯅꯃꯗꯣ ꯉꯁꯤ ꯅꯣꯡ ꯃꯃꯥꯡꯗ ꯑꯝꯇ ꯆꯠꯅ ꯎꯅꯔꯕꯒꯤ ꯍꯧꯖꯤꯛ ꯆꯠꯂꯨꯒꯦ꯫ ꯑꯗꯨꯒ ꯑꯩ ꯐꯤ ꯁꯨꯕꯒꯤꯁꯨ ꯄꯤꯌꯦꯕ ꯁꯤꯒ ꯑꯩꯈꯣꯏ ꯏꯅꯦ ꯅꯦꯇꯣꯟ ꯑꯃꯗꯅꯦ, ꯅꯦꯇꯣꯟ ꯑꯃꯗ ꯐꯤ ꯁꯨꯕꯒꯤ ꯄꯤꯕ ꯑꯗꯨꯗꯨꯁꯨ ꯂꯧꯔꯒꯦ꯫ ꯐꯤ ꯁꯨꯕ ꯂꯣꯏꯅ ꯂꯩꯔꯦ, ꯑꯗꯨꯗꯨꯁꯨ ꯂꯧꯔꯒꯦ꯫ ꯉꯁꯤ ꯌꯥꯝ ꯂꯣꯏꯁꯤꯟ ꯈꯣꯠꯆꯟꯕ ꯂꯣꯏ ꯂꯣꯏꯔꯦ꯫ ꯃꯃꯥꯒ ꯄꯄꯥꯒ ꯉꯥꯏꯔꯤ ꯍꯧꯖꯤꯛ꯫ ꯎꯃꯣꯔꯣꯛ ꯂꯩꯔꯨꯅꯨꯍꯦ, ꯃꯣꯏ ꯀꯦꯖꯤ ꯀꯦꯖꯤ ꯂꯩꯕꯅꯤ꯫ ꯅꯁꯥꯗ ꯄꯣꯛꯄ꯭ꯔꯥ? ꯀꯩꯅꯣꯗꯣ꯫ ꯃꯃꯥꯁꯨ ꯌꯦꯡꯉꯨꯅꯦ, ꯃꯃꯥꯒ ꯑꯩꯒ ꯐꯤ ꯆꯞ ꯆꯞ ꯃꯥꯟꯅꯩ꯫ ꯑꯩꯁꯨꯅꯦ ꯍꯥꯏꯕ ꯁꯦꯠꯁꯦ ꯁꯤ ꯃꯆꯨꯁꯤ ꯑꯣꯏꯅ ꯌꯥꯎꯅ ꯂꯥꯛꯑꯦꯕ꯫ ꯑꯗꯨꯝ ꯆꯠꯂꯒ ꯏꯚꯤꯅꯤꯡꯗ ꯊꯣꯛꯄꯁꯨ ꯌꯥꯏ ꯍꯥꯏꯅꯅꯦ, ꯐꯤ ꯁꯨꯕꯁꯨ ꯂꯧꯕꯒꯤ ꯅꯦꯆꯧꯕꯤ ꯍꯣꯏꯗꯁꯨ ꯍꯌꯦꯡ ꯂꯨꯍꯣꯡꯕꯅꯤꯅ ꯑꯝꯇ ꯅꯨꯃꯤꯠꯇꯨꯒ ꯆꯠꯄꯁꯨ ꯅꯨꯡꯉꯥꯏꯁꯟꯗꯦꯅ ꯉꯁꯤ ꯑꯝꯇ ꯁꯛ ꯎꯠꯀꯦꯅ꯫ ꯃꯃꯥꯁꯨ ꯌꯦꯡꯉꯨꯅꯦ, ꯃꯆꯨꯁꯦ ꯃꯥꯟꯅꯗ꯭ꯔꯥ ꯏꯕꯥꯅꯤꯁꯦ? ꯑꯩꯅ ꯗꯥꯔꯛ ꯑꯣꯏꯔꯦ, ꯃꯥꯅ ꯂꯥꯏꯠ ꯑꯣꯏꯔꯦ꯫ ꯑꯗꯨ ꯆꯨꯉꯧ ꯄꯥꯏꯔ ꯆꯠꯇꯣꯔꯤ ꯂꯨꯍꯣꯡꯕꯒꯤ ꯏꯃꯨꯡꯗ꯫ ꯂꯨꯍꯣꯡꯕꯒꯤ ꯏꯃꯨꯡꯗ꯫ ꯑꯩꯈꯣꯏꯒꯤꯁꯨ ꯂꯥꯏꯄꯣꯠ ꯁꯦꯝꯕꯒꯤꯅꯤ ꯄꯨꯔꯤꯁꯦ꯫ ꯂꯥꯏꯄꯣꯠ ꯁꯦꯝꯕꯒꯤ꯫ ꯑꯩꯈꯣꯏꯒꯤ ꯀꯥꯔꯗꯅꯤ ꯄꯤꯗꯣꯏꯁꯦ ꯅꯦꯆꯧꯕꯤ ꯍꯣꯏꯗ꯫ ꯀꯥꯔꯗꯁꯨ ꯄꯨ ꯂꯥꯛꯏꯅꯤ ꯑꯩ꯫ ꯏꯂꯥꯡ ꯂꯥꯡꯉꯦ ꯇꯧꯔꯤꯁꯦ꯫ ꯉꯁꯤꯅꯦ ꯄꯨꯔꯥ ꯎꯔꯥ ꯎꯔꯥꯗꯅꯦ ꯄꯨꯔꯥ ꯂꯥꯡꯃꯟꯒꯤꯅ ꯉꯁꯤꯃꯨꯛ ꯂꯥꯡꯕ ꯂꯩꯇ꯭ꯔꯦ ꯍꯥꯏꯁꯤꯅꯤ ꯉꯁꯤ꯫ ꯂꯥꯛꯄꯒ ꯊꯨꯡꯕꯒ ꯃꯦꯒꯤ ꯍꯧꯖꯜꯂꯦ꯫ ꯌꯦꯔꯨꯝ ꯍꯥꯐ ꯕꯣꯏꯜ ꯇꯧꯅ, ꯂꯣꯀꯦꯜꯒꯤ ꯌꯦꯔꯨꯝ ꯂꯩꯔꯝꯃꯦ, ꯑꯗꯨꯗꯣ ꯍꯥꯐ ꯕꯣꯏꯜꯒ ꯃꯦꯒꯤꯒ ꯇꯧꯗꯅ ꯇꯧꯔꯅ ꯁꯪꯒꯣꯝꯅꯦ ꯀꯩꯅꯦ ꯆꯥꯔꯦ꯫ ꯌꯥꯔꯦꯗ, ꯏꯃꯥ ꯏꯆꯥ, ꯑꯩꯈꯣꯏ ꯏꯕꯥꯅꯤ ꯃꯦꯆꯤꯡ ꯃꯦꯆꯤꯡ꯫ ꯑꯩꯉꯣꯟꯗ ꯁꯦꯠꯂꯝꯒꯦ, ꯅꯪꯒ ꯆꯞ ꯃꯥꯟꯅꯅꯤꯅꯦ꯫ ꯑꯣ, ꯂꯩꯕ꯭ꯔꯣ ꯅꯪ ꯁꯤ ꯃꯆꯨ ꯆꯞ ꯃꯥꯟꯅꯕ? ꯑꯩꯅ ꯆꯧꯕꯤꯅ ꯆꯥꯛꯀꯧꯕꯗ ꯍꯥꯄꯛꯄ꯫ ꯁꯤꯁꯨ ꯃꯥꯟꯅꯔꯞ ꯇꯧꯋꯤꯗꯨ, ꯃꯄꯥꯟꯁꯨ ꯑꯉꯧꯕ, ꯃꯃꯥꯁꯨ ꯑꯉꯧꯕ, ꯑꯩꯁꯨ ꯑꯉꯧꯕ꯫ ꯂꯥꯛꯄꯒ ꯑꯗꯨꯝ ꯆꯤꯆꯦꯁꯦ ꯉꯁꯤ ꯁꯣꯞꯄꯤꯡ ꯈꯔ ꯇꯧꯕꯒꯤ ꯍꯥꯏꯌꯦꯕ꯫ ꯍꯥ? ꯃꯤꯒꯤ ꯕꯥꯇꯣꯟ ꯄꯨꯔꯛꯇ꯭ꯔꯤ꯫ ꯍꯌꯦꯡ ꯄꯤꯁꯦ ꯍꯥꯏꯔꯣ? ꯍꯧꯖꯤꯛ ꯒꯥꯔꯤꯗ ꯑꯗꯨꯝ ꯊꯧꯗꯣ ꯄꯤꯔꯝꯃꯁꯦ ꯍꯥꯏꯔꯣ? ꯍꯥ? ꯆꯪꯉꯨꯔꯁꯤꯔꯣ ꯑꯗꯨꯒ? ꯆꯪꯉꯔꯣꯏ, ꯅꯄꯥ ꯒꯥꯔꯤ ꯄꯥꯏ, ꯑꯝꯇ ꯄꯥꯏ꯫ ꯌꯧꯔꯛꯄꯒ ꯑꯗꯨꯝ ꯂꯣꯏꯁꯜꯂꯦ꯫ ꯃꯥꯁꯨ ꯑꯗꯨꯝ ꯑꯩ ꯊꯤꯜꯂꯝꯃꯒ ꯃꯦꯒꯤꯗꯨꯁꯨ ꯀꯩꯅꯣ ꯇꯧꯔꯒ ꯈꯤꯇꯪ ꯆꯥꯔꯒ ꯑꯗꯨꯝ ꯃꯥ ꯊꯣꯛꯈ꯭ꯔꯦ꯫ ꯃꯤꯇꯤꯡꯁꯨ, ꯃꯤꯇꯤꯡ ꯇꯧꯕꯒꯤ ꯍꯥꯏꯔꯛꯇꯅ ꯃꯤꯇꯤꯡ ꯇꯧ ꯇꯧꯅ ꯑꯗꯨꯝ ꯆꯠꯈ꯭ꯔꯦ꯫ ꯑꯗꯨꯒ ꯑꯩ ꯂꯈꯤꯄꯨꯔꯗ ꯆꯤꯆꯦꯗꯣ ꯉꯁꯤ ꯁꯣꯞꯄꯤꯡ ꯈꯔ ꯇꯧꯕꯒꯤꯅꯦ ꯆꯠꯃꯤꯟꯅꯁꯦꯅ, ꯃꯇꯣꯝꯇ ꯅꯨꯡꯉꯥꯏꯇꯦꯅꯅꯦ꯫ ꯏꯕꯥꯏꯗꯣ, ꯏꯕꯥꯏꯅꯤꯅ ꯅꯨꯄꯥꯅꯤꯅ ꯌꯥꯝ ꯍꯥꯏꯗꯤ ꯅꯨꯄꯤꯒꯤꯗꯣ ꯈꯪꯕꯗꯣ ꯋꯥꯠꯂꯦꯅꯅꯦ ꯆꯠꯃꯤꯟꯅꯁꯦ ꯍꯥꯏꯅ꯫ ꯃꯃꯥꯁꯨ ꯏꯂꯥꯡ ꯂꯥꯡꯉꯦꯕ ꯂꯈꯤꯄꯨꯔ ꯍꯌꯦꯡ ꯂꯨꯍꯣꯡꯕꯅꯤꯅꯅꯦ꯫ ꯃꯃꯥ ꯆꯠꯄ ꯃꯑꯣꯡ ꯆꯥꯗꯦꯅ ꯆꯠꯂꯨꯔꯦ꯫ ꯑꯁꯤ ꯍꯜꯂꯛꯄꯒ ꯑꯩ ꯑꯃꯨꯛ ꯊꯣꯛꯇꯣꯔꯦ꯫ ꯊꯣꯛꯇ ꯌꯥꯗ꯭ꯔꯦꯕ, ꯃꯑꯣꯡ ꯆꯥꯗ꯭ꯔꯦ꯫ ꯑꯗꯣ ꯀꯩꯅꯣꯒꯤꯁꯨ ꯑꯝꯇ ꯆꯠꯄꯒꯤ ꯃꯊꯧꯁꯦ ꯂꯨꯕ, ꯑꯗꯨꯗꯨꯅ ꯆꯠꯂꯦ ꯃꯌꯥꯝ꯫ ꯅꯥꯇꯣꯟ ꯏꯐꯝ ꯐꯝꯖꯟꯕ ꯑꯗꯨꯃꯥꯏꯅ ꯇꯧꯏ ꯈꯣꯟꯒꯁꯦ꯫ ꯈꯣꯟꯒ ꯏꯐꯝ ꯐꯝꯕꯗꯧꯅ ꯇꯧꯔꯦ꯫ ꯏꯂꯥꯡꯁꯨ ꯂꯥꯡ꯫ ꯆꯠꯂꯁꯤ꯫ ꯏꯄꯥꯝ ꯂꯥꯛꯄꯒꯁꯦ ꯉꯁꯤ ꯂꯥꯛꯑꯦ, ꯀꯩꯝ ꯒ꯭ꯌꯥꯟ ꯇꯥꯅꯒ ꯑꯝꯇ ꯂꯩꯕ ꯐꯪꯉꯣꯏꯗꯣꯔꯤ ꯌꯨꯝꯗ꯫ ꯍꯣꯔꯦꯟ ꯅꯨꯡꯗꯥꯡꯗ ꯇꯨꯝꯒꯦ ꯃꯉꯥꯏꯔꯦ ꯌꯨꯝꯗ꯫ ꯍꯌꯦꯡ ꯑꯃꯨꯛ ꯎꯔꯥ ꯎꯔꯥ ꯇꯧꯔꯅꯤ, ꯍꯌꯦꯡ ꯑꯃꯨꯛ ꯂꯥꯡ ꯂꯥꯡꯅ ꯑꯗꯨꯝ ꯆꯠꯂꯅꯤ꯫ ꯍꯌꯦꯡ ꯑꯃꯨꯛ ꯂꯨꯍꯣꯡꯕꯒꯤ ꯑꯌꯨꯛ, ꯂꯨꯍꯣꯡꯕ ꯅꯨꯃꯤꯠꯅꯤꯅ ꯂꯥꯡꯉꯅꯤ꯫ ꯊꯣꯛꯑꯒꯦ ꯇꯧꯔꯦ꯫ ꯑꯩ ꯀꯃꯥꯏꯅ ꯇꯧꯗꯣꯏꯅꯣ ꯈꯪꯗꯦ꯫ ꯃꯃꯥꯏꯗ ꯑꯆꯧꯕ ꯎꯔꯤꯡ ꯑꯃ ꯂꯩꯔꯤꯁꯦ, ꯎꯔꯤꯡꯁꯦ ꯏ ꯑꯁꯤꯕ ꯄꯨꯔꯥ ꯄꯨꯟꯗꯅ ꯂꯩꯔꯦ꯫ ꯑꯗꯨ ꯑꯆꯧꯕ ꯑꯃ ꯂꯩꯔꯤꯁꯦ ꯀꯩꯅꯣ ꯇꯧꯔꯦ, ꯂꯩꯕꯨ ꯇꯤꯡꯈꯪꯅ ꯈꯤꯇꯪ ꯊꯤꯜꯂꯒ ꯏ ꯑꯁꯤꯕꯁꯦ ꯂꯧꯊꯣꯛꯀꯦ ꯇꯧꯕꯗꯨꯁꯨ ꯃꯇꯝ ꯂꯩꯇ꯭ꯔꯦ ꯇꯧꯔꯤꯁꯦ꯫ ꯑꯗꯨꯝ ꯂꯩꯔꯦ ꯅꯥꯕꯅ꯫ ꯅꯍꯥꯟ ꯅꯤꯉꯣꯜ ꯆꯥꯛꯀꯧꯕꯗꯒꯤ ꯃꯃꯥꯏꯁꯦ ꯐꯥꯎꯟꯗꯦꯁꯟꯗꯣ ꯈꯔ ꯈꯔ ꯇꯧꯕꯗꯒꯤ, ꯍꯥꯏꯗꯤ ꯐꯥꯎꯟꯗꯦꯁꯟꯁꯦ ꯑꯦꯛꯁꯄꯥꯌꯔ ꯇꯩꯔꯨꯕꯗꯨꯅꯁꯨ ꯃꯃꯥꯏꯁꯦ ꯃꯌꯥꯝ ꯐꯨꯗꯣꯛꯑꯝꯃꯦꯕ꯫ ꯑꯗꯨꯗꯒꯤ ꯈꯤꯇꯪ ꯐꯈ꯭ꯔꯦ꯫ ꯑꯗꯨꯗꯒꯤ ꯊꯥꯒꯤ ꯀꯩꯅꯣ, ꯊꯥꯒꯤ ꯂꯥꯛꯄꯁꯦ ꯂꯣꯏꯔ ꯃꯇꯨꯡꯗ ꯑꯃꯨꯛꯀ ꯑꯃꯨꯛ ꯃꯃꯥꯡꯗꯁꯨ ꯊꯣꯛꯂꯛꯑꯦ꯫ ꯑꯗꯨ ꯂꯣꯏꯔꯒ ꯑꯃꯨꯛꯀ ꯑꯃꯨꯛ ꯑꯆꯧꯕ ꯑꯃꯃꯨꯛ ꯊꯣꯛꯂꯛꯇꯅ ꯇꯧꯔꯤꯁꯦ ꯌꯦꯡꯉꯨ꯫ ꯀꯃꯥꯏꯅ ꯇꯧꯗꯣꯏꯅꯣ ꯈꯪꯗꯦ, ꯅꯨꯡꯉꯥꯏꯇꯦ꯫ ꯍꯌꯦꯡꯗꯤ ꯑꯩꯗꯤ ꯂꯥꯛꯑꯒ ꯍꯧꯖꯤꯛꯇꯤ ꯃꯥ ꯎꯍꯧꯒꯦ ꯃꯁꯛꯁꯦ꯫ ꯅꯪ ꯍꯌꯦꯡ ꯕꯂꯥꯔꯣ ꯂꯥꯛꯇꯣꯏ ꯄꯣꯠꯂꯣꯏ ꯁꯦꯠꯄ? ꯕꯂꯥꯅꯤ ꯂꯥꯛꯇꯣꯏꯁꯦ꯫ ꯌꯦꯡꯉꯨꯁꯦ, ꯑꯉꯥꯡ ꯑꯣꯏꯅ ꯇꯤꯟꯅꯈꯤꯅꯤ꯫ ꯑꯉꯥꯡ ꯑꯣꯏꯅ ꯇꯤꯟꯅꯕ ꯃꯌꯥꯝ ꯏꯆꯧꯕꯤ ꯂꯥꯛꯑꯦ꯫ ꯗꯤꯕ꯭ꯔꯨꯒꯔꯒꯤ ꯏꯅꯦ ꯂꯥꯛꯏꯅꯦ꯫ ꯑꯩꯁꯨ ꯌꯥꯅꯤ꯫ ꯕꯂꯥꯅꯅꯦ, ꯅꯪꯁꯦ ꯍꯌꯦꯡ ꯐꯖꯕꯗ ꯂꯣꯏꯔꯅꯤ꯫ ꯕꯂꯥ꯫ ꯂꯦꯞꯇ ꯂꯦꯞꯄꯨꯅꯦ, ꯑꯩ ꯇꯧꯔꯛꯀꯦꯅꯦ꯫ Slow motion. ꯀꯩ ꯇꯧꯁꯤ ꯍꯥꯏꯅꯣ? ꯖꯒꯣꯏ ꯁꯥꯎ ꯍꯥꯏꯔꯣ? ꯉꯝꯃ ꯂꯩꯁꯥꯕꯤ ꯍꯥꯏꯗꯣꯛꯑꯝꯗꯥꯏꯒꯤ꯫ ꯉꯝꯃꯒ ꯐꯣꯇꯣ ꯁꯨꯠ ꯂꯣꯏꯁꯤꯜꯂꯛꯑꯦ꯫ ꯑꯩꯈꯣꯏ ꯕꯅꯤꯒꯤ꯫ ꯍꯥꯏꯗꯤ ꯌꯥꯔꯦ, ꯌꯥꯔꯦ꯫ ꯀꯃꯥꯏꯅ ꯇꯧꯁꯤ ꯍꯥꯏꯅꯣ? ꯃꯥ ꯚꯤꯗꯤꯑꯣꯁꯦ ꯐꯩꯕꯒ ꯆꯨꯝꯕꯒ ꯇꯧꯔꯤ ꯃꯥꯜꯂꯦ꯫ ꯁꯦꯝꯃꯤꯅꯤꯅꯦ꯫ ꯐꯖꯍꯜꯂꯤꯅꯤꯅꯦ꯫ ꯌꯥꯔꯅꯤ꯫ ꯈꯪꯗꯦꯅꯦ, ꯀꯃꯥꯏꯅ ꯇꯧꯁꯤꯒꯦ? ꯚꯤꯗꯤꯑꯣꯗ꯫ ꯌꯥꯔꯅꯤ꯫ ꯗꯦꯀꯣꯔꯦꯁꯟ ꯈꯔ ꯈꯔ ꯍꯧꯒꯠꯂꯛꯄꯩꯅꯦ꯫ ꯂꯣꯏꯗ꯭ꯔꯤ, ꯂꯣꯏꯁꯤꯜꯂꯛꯑꯦ꯫ ꯌꯥꯝ ꯐꯖꯅ ꯇꯧꯔꯦ, ꯌꯥꯝ ꯐꯖꯔꯦ꯫ ꯊꯦꯡꯖꯤꯜꯂꯛꯑꯦ, ꯁꯦꯟꯗ꯭ꯔꯥ ꯇꯥꯁꯤꯜꯂꯛꯑꯦ꯫ ꯑꯩꯁꯨ ꯌꯨꯝ ꯆꯠꯂꯒ ꯂꯥꯏ ꯍꯩꯔꯨꯛ ꯀꯠꯂꯨꯗꯣꯏꯅꯤ꯫ ꯑꯗꯨꯗꯨꯅ ꯌꯥꯝꯅ ꯊꯣꯛꯂꯛꯑꯦ, ꯌꯥꯝ ꯀꯨꯏꯅ ꯂꯩꯇ꯭ꯔꯦ꯫ ꯂꯥꯛꯑꯅꯤ, ꯂꯥꯛꯑꯅꯤ, ꯌꯦꯡꯉꯨꯁꯦ꯫ ꯅꯨꯡꯗꯥꯡꯗ ꯄꯥꯝꯕꯤꯒꯤ ꯌꯨꯝꯗ ꯑꯋꯥꯊꯕꯤ ꯄꯥꯜꯂꯝꯃꯦꯅ ꯄꯄꯥꯅ, ꯑꯩꯈꯣꯏ ꯄꯄꯥ ꯌꯥꯝ ꯄꯥꯝꯃꯦꯅ꯫ ꯁꯤ ꯄꯄꯥꯅ ꯄꯥꯝꯃꯦꯅꯅꯦ, ꯑꯗꯨꯝ ꯑꯩꯈꯣꯏ ꯄꯥꯝꯕꯤꯗ ꯍꯧꯖꯤꯛ ꯃꯇꯥ ꯆꯥꯔꯦꯅ ꯈꯔ ꯈꯔ ꯉꯥꯡꯉꯝꯃꯦꯅ ꯑꯗꯨꯝ ꯍꯥꯞꯄꯤꯕ ꯁꯦ꯫ ꯍꯌꯦꯡꯗꯤ ꯑꯩ ꯂꯨꯍꯣꯡꯕ ꯂꯣꯏꯔ ꯑꯗꯨꯝ ꯍꯟꯈꯤꯗꯣꯏꯕꯅꯤꯅꯅꯦ, ꯃꯧ ꯊꯤꯟꯕꯗ ꯑꯗꯨꯝ ꯒꯥꯔꯤꯗ ꯑꯗꯨꯝ ꯌꯥꯎꯗ꯭ꯔꯣꯕꯅꯤꯁꯦ꯫ ꯎ ꯃꯣꯔꯣꯛꯁꯦ ꯑꯩꯈꯣꯏ ꯈꯔꯒꯣꯁ ꯂꯩꯕꯗꯒꯤ ꯂꯣꯏ ꯁꯤꯈ꯭ꯔꯦꯅ ꯅꯍꯥꯟꯃꯨꯛ ꯂꯨꯍꯣꯡꯕꯗꯗꯤ ꯊꯨꯝꯃꯣꯛ ꯑꯆꯧꯕꯒ ꯕꯤꯛ ꯕꯤꯛ ꯊꯪꯉꯩ ꯍꯦꯛꯑꯒ ꯃꯤ ꯃꯌꯥꯝꯒ ꯃꯌꯥꯝ ꯌꯦꯜꯂꯤꯅꯤ, ꯄꯟꯗ꯭ꯔꯥꯑꯣ ꯀꯔꯤꯑꯣ ꯑꯗꯨꯗꯣ꯫ ꯁꯤ ꯄꯥꯝꯕꯤ ꯑꯃꯇꯪꯗꯩꯅꯤꯅꯦ ꯑꯩꯁꯦ꯫ ꯂꯣꯏ ꯍꯦꯛꯇꯣꯔꯦ ꯑꯗꯨ ꯑꯅꯧꯕ ꯀꯔꯤ꯫ ꯃꯃꯥꯅ ꯍꯥꯏꯕ ꯄꯥꯝꯕꯤ ꯑꯃꯇꯪꯇꯅꯤ ꯍꯥꯏꯌꯦ, ꯑꯗꯨꯗꯣ ꯂꯣꯏ ꯍꯦꯛꯇꯣꯔꯦ꯫ ꯃꯆꯥꯅꯨꯄꯤ ꯄꯤꯅꯤꯡꯃꯟꯈꯤꯗꯅ꯫ ꯑꯩꯅ ꯍꯥꯏꯕ, "ꯑꯩ ꯎꯍꯧꯗ꯭ꯔꯦ ꯄꯥꯝꯕꯤ ꯑꯃꯗꯣ" ꯍꯥꯏꯅ꯫ ꯍꯌꯦꯡ ꯑꯩꯗꯤ ꯑꯃꯐꯥꯎ ꯊꯣꯛꯎꯗ꯭ꯔꯤ꯫ ꯌꯨꯝꯗ ꯂꯥꯛꯑꯒ ꯑꯗꯨꯝ ꯍꯧꯖꯤꯛꯇꯤ ꯀꯣꯏꯆꯦꯟ ꯆꯦꯟꯕꯗ ꯍꯧꯖꯤꯛ ꯑꯁꯣꯝꯗꯒꯤ ꯑꯃꯨꯛ ꯍꯜꯂꯛꯄꯗ ꯑꯃꯨꯛ ꯀꯩꯅꯣ ꯇꯧꯔꯦ꯫ ꯑꯩꯈꯣꯏ ꯅꯨꯡꯗꯥꯡꯒꯤ ꯁꯤ ꯌꯦꯡꯉꯨꯁꯦ, ꯁꯤ ꯈꯥꯃꯦꯟꯅꯤ, ꯈꯥꯃꯦꯟ ꯑꯂꯧꯕꯅꯤ꯫ ꯕꯕꯥ ꯄꯥꯝꯕꯩ꯫ ꯁꯤꯅ ꯉꯥ꯫ ꯍꯥꯎꯕꯅꯤ ꯈꯥꯃꯦꯟ ꯑꯂꯧꯕꯁꯦ꯫ ꯉꯥ ꯊꯣꯡꯕꯅꯤ ꯃꯌꯥꯝ, ꯎ ꯃꯣꯔꯣꯛ ꯑꯆꯥꯔ, ꯀꯔꯤ ꯑꯆꯥꯔ, ꯁꯤꯅ ꯃꯃꯥꯒꯤ ꯉꯥ ꯗꯕꯥ ꯃꯆꯥ ꯄꯤꯇꯨꯅꯨꯅꯤꯁꯦ꯫ ꯁ꯭ꯄꯤꯁꯦꯜ ꯄꯥꯝꯄ꯭ꯂꯦꯠ ꯚꯦꯠꯀꯤ ꯉꯥꯗꯣ, ꯑꯗꯨꯒꯤ ꯑꯆꯥꯔꯅꯤ ꯁꯦ꯫ ꯍꯥꯎꯕꯅ ꯂꯣꯏꯗꯣꯏꯅꯤ ꯁꯦ꯫ ꯁꯤꯅ ꯎ ꯃꯣꯔꯣꯛ ꯑꯆꯥꯔꯅꯤ, ꯃꯃꯥꯅ ꯇꯧꯕ ꯉꯥꯛꯇꯅꯤ ꯌꯨꯝꯗ꯫ ꯑꯗ ꯁꯤꯅ ꯌꯣꯡꯆꯥꯛꯇꯣ ꯂꯧꯁꯜꯂꯦ꯫ ꯌꯣꯡꯆꯥꯛ ꯑꯂꯧꯕꯗꯣ ꯁꯤꯗ ꯄꯥꯏꯔ ꯐꯝꯃꯦ, ꯑꯍꯨꯝꯈꯛ ꯂꯧꯁꯜꯂꯦ꯫ ꯌꯣꯡꯆꯥꯛ ꯌꯥꯝꯅ ꯄꯨꯔꯛꯇꯦꯗ, ꯌꯣꯡꯆꯥꯛ ꯈꯤꯇꯪꯇꯅꯤꯗ꯫ ꯌꯣꯡꯆꯥꯛꯁꯦ ꯐꯪꯍꯧꯗ꯭ꯔꯦꯕ꯫ ꯉꯁꯤꯁꯤꯅ ꯆꯤꯆꯦꯒ ꯑꯩꯈꯣꯏꯒ ꯈꯔ ꯈꯔ ꯑꯗꯨꯝ ꯀꯩꯅꯣ ꯇꯧꯕꯅꯤꯗ ꯌꯣꯡꯆꯥꯛꯇꯣ꯫ ꯑꯇꯩꯉꯩꯗꯤ ꯏꯅꯧ ꯅꯧꯔꯤꯗꯣ ꯁꯤꯒ ꯑꯩꯈꯣꯏ ꯌꯨꯝꯗꯁꯨ ꯁꯤꯡꯖꯨ ꯆꯥꯅꯕꯩꯗꯤ ꯂꯩꯍꯧꯔꯤ, ꯅꯍꯥꯟ ꯆꯤꯆꯦꯅ ꯀ꯭ꯔꯤꯁꯅꯄꯨꯔꯗ ꯄꯨꯔꯛꯄꯩ꯫ ꯑꯗꯨꯅ ꯂꯧꯔꯛꯇ꯭ꯔꯦ꯫ ꯆꯔꯣꯡꯗ ꯆꯥꯝ ꯆꯥꯝ ꯍꯥꯏꯍꯧꯔꯦ꯫ ꯆꯥꯔꯒꯦ ꯃꯌꯥꯝ, ꯆꯥꯛ ꯂꯥꯝꯕꯅ ꯂꯣꯏꯔꯦ꯫ ꯕꯥꯏ ꯕꯥꯏ ꯉꯁꯤꯒꯤ꯫